ꯉꯔꯥꯡ ꯅꯨꯃꯤꯗꯥꯡꯋꯥꯏꯔꯝ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯁꯤꯑꯦꯝꯗ ꯃꯤꯑꯣꯏ ꯇꯔꯨꯛ ꯇꯦꯛꯇ ꯀꯥꯏꯗꯅ ꯊꯥꯗꯣꯛꯅꯕ ꯃꯇꯝ ꯑꯃ ꯍꯥꯏꯕꯤꯌꯨ ꯍꯥꯏꯔꯨꯕꯗ ꯁꯤꯑꯦꯝꯅ "ꯑꯩꯗꯤ ꯂꯥꯏꯁꯨ ꯅꯠꯇꯦ, ꯀꯃꯥꯏ ꯉꯝꯗꯨꯅ" ꯍꯥꯏꯅ ꯄꯥꯎꯈꯨꯝ ꯄꯤꯔꯛꯂꯦ꯫ ꯏꯕꯦꯅꯥꯎꯕꯤ꯫ ꯀꯨꯝꯖꯥ 2023ꯒꯤ ꯃꯦ 3ꯗꯒꯤ ꯉꯁꯤ ꯐꯥꯎꯕ ꯀꯨꯀꯤ ꯃꯤꯂꯤꯇꯦꯟꯠꯁꯤꯡꯅ ꯂꯦꯞꯄ ꯂꯩꯇꯅ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯕ ꯆꯠꯊꯔꯛꯄꯗ ꯅꯠꯇꯅ, ꯀꯨꯀꯤ ꯑꯃꯗꯤ ꯃꯔꯥꯛ ꯃꯤꯂꯤꯇꯦꯟꯠꯁꯤꯡꯅ ꯐꯥꯖꯤꯟꯗꯨꯅ ꯊꯝꯂꯤꯕ ꯖꯤꯔꯤꯕꯥꯝꯗꯒꯤ ꯅꯨꯄꯤ ꯑꯍꯨꯝꯒ ꯑꯉꯥꯡ ꯑꯍꯨꯝ ꯑꯗꯨꯕꯨ ꯇꯦꯛꯇ ꯀꯥꯏꯗꯅ ꯊꯥꯗꯣꯛꯅꯕ ꯃꯇꯝ ꯑꯃꯠꯇ ꯍꯥꯏꯕꯤꯌꯨ ꯍꯥꯏꯅ ꯃꯅꯤꯄꯨꯔꯗ ꯕꯤꯖꯦꯄꯤ ꯂꯩꯉꯥꯛꯀꯤ ꯆꯤꯐ ꯃꯤꯅꯤꯁꯇꯔ ꯑꯣꯏꯔꯤꯕ ꯑꯦꯟ ꯕꯤꯔꯦꯟꯗ ꯍꯥꯏꯖꯔꯨꯕꯗ, ꯁꯤꯑꯦꯝꯅ "ꯑꯩꯗꯤ ꯂꯥꯏꯁꯨ ꯅꯠꯇꯦ, ꯀꯃꯥꯏ ꯉꯝꯗꯨꯅ" ꯍꯥꯏꯅ ꯄꯥꯎꯈꯨꯝ ꯄꯤꯔꯛꯂꯦ ꯍꯥꯏꯔꯤ꯫ ꯀꯨꯀꯤ ꯑꯃꯗꯤ ꯃꯔꯥꯛ ꯃꯤꯂꯤꯇꯦꯟꯠꯁꯤꯡꯅ ꯐꯥꯖꯤꯟꯗꯨꯅ ꯊꯝꯂꯤꯕ ꯖꯤꯔꯤꯕꯥꯝꯗꯒꯤ ꯌꯨꯔꯦꯝꯕꯝ ꯔꯤꯅꯥ ꯗꯦꯕꯤ, ꯆꯍꯤ 60ꯒꯤ ꯃꯆꯥꯅꯨꯄꯥ ꯌꯥꯏꯃ ꯅꯤꯡꯊꯧꯖꯝ ꯑꯣꯡꯕꯤ ꯏꯕꯦꯅꯥꯎꯕꯤ ꯗꯦꯕꯤ ꯌꯥꯎꯅ ꯉꯔꯥꯡ ꯖꯤꯔꯤꯕꯥꯝ ꯁ꯭ꯇꯨꯗꯦꯟꯠ ꯐꯣꯔꯝꯅ ꯆꯤꯐ ꯃꯤꯅꯤꯁꯇꯔ ꯑꯦꯟ ꯕꯤꯔꯦꯟꯒ ꯎꯅꯔꯨꯕꯗ, ꯆꯤꯐ ꯃꯤꯅꯤꯁꯇꯔ ꯕꯤꯔꯦꯟꯅ ꯋꯥꯐꯝ ꯑꯁꯤ ꯊꯝꯂꯛꯈꯤꯕꯅꯤ ꯍꯥꯏꯅ ꯏꯕꯦꯅꯥꯎꯕꯤꯅ ꯐꯣꯡꯗꯣꯔꯛꯂꯤ꯫ ꯀꯨꯀꯤ ꯑꯃꯗꯤ ꯃꯔꯥꯛ ꯃꯤꯂꯤꯇꯦꯟꯠꯁꯤꯡꯅ ꯐꯥꯖꯤꯟꯈꯤꯕ ꯃꯤꯑꯣꯏ ꯇꯔꯨꯛ ꯇꯦꯛꯇ ꯀꯥꯏꯗꯅ ꯊꯥꯗꯣꯛꯄꯤꯔꯛꯅꯕ ꯉꯔꯥꯡ ꯅꯨꯃꯤꯗꯥꯡ ꯍꯩꯔꯣꯛ ꯑꯄꯨꯟꯕ ꯀ꯭ꯂꯕ ꯑꯃꯁꯨꯡ ꯍꯩꯔꯣꯛ ꯑꯄꯨꯟꯕ ꯃꯩꯔꯥ ꯄꯥꯏꯕꯤꯅ ꯄꯨꯟꯅ ꯁꯤꯜꯂꯒ ꯍꯩꯔꯣꯛꯇ ꯆꯠꯊꯈꯤꯕ ꯃꯩꯔꯥꯒꯤ ꯔꯦꯂꯤ ꯑꯗꯨ ꯏꯕꯦꯅꯥꯎꯕꯤꯁꯨ ꯁꯔꯨꯛ ꯌꯥꯈꯤꯕꯒ ꯂꯣꯏꯅꯅ ꯃꯍꯥꯛꯅ ꯉꯔꯥꯡ ꯅꯨꯡꯊꯤꯜ ꯆꯤꯐ ꯃꯤꯅꯤꯁꯇꯔ ꯎꯅꯔꯨꯕꯒꯤ ꯄꯥꯎꯗꯝ ꯑꯗꯨ ꯄꯥꯎꯃꯤꯁꯤꯡꯗ ꯐꯣꯡꯗꯣꯛꯈꯤꯕꯅꯤ꯫ ꯅꯤꯡꯊꯧꯖꯝ ꯑꯣꯡꯕꯤ ꯏꯕꯦꯅꯥꯎꯕꯤ ꯗꯦꯕꯤ, ꯖꯤꯔꯤꯕꯥꯝꯗꯒꯤ ꯍꯧꯖꯤꯛ ꯚꯤꯛꯇꯤꯝ ꯑꯣꯏꯔꯤꯕꯤ ꯌꯨꯔꯦꯝꯕꯝ ꯔꯤꯅꯥ ꯗꯦꯕꯤꯒꯤ ꯃꯆꯥ ꯃꯉꯥꯒꯤ ꯃꯅꯨꯡꯗ ꯑꯍꯨꯝꯁꯨꯕꯅꯤ꯫ ꯃꯍꯥꯛ ꯍꯩꯔꯣꯛꯇ ꯃꯌꯨꯝ ꯄꯥꯟꯗꯨꯅ ꯂꯩꯕꯅꯤ꯫ ꯏꯕꯦꯅꯥꯎꯕꯤꯅ ꯃꯈꯥ ꯇꯥꯅ ꯍꯥꯏ, ꯖꯤꯔꯤꯕꯥꯝꯗꯒꯤ ꯀꯨꯀꯤꯁꯤꯡꯅ ꯐꯥꯖꯤꯟꯈꯤꯕ ꯅꯨꯄꯤ ꯑꯉꯥꯡ ꯌꯥꯎꯅ ꯄꯨꯟꯅ ꯃꯤꯑꯣꯏ ꯇꯔꯨꯛ ꯑꯁꯤꯒꯤ ꯃꯇꯥꯡꯗ ꯉꯁꯤ ꯅꯨꯡꯊꯤꯜ ꯖꯤꯔꯤꯕꯥꯝ ꯁ꯭ꯇꯨꯗꯦꯟꯠ ꯐꯣꯔꯝꯒ ꯃꯍꯥꯛ ꯃꯁꯥ ꯌꯥꯎꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒ ꯎꯅꯈꯤ꯫ ꯃꯗꯨꯗ ꯃꯍꯥꯛꯀꯤ ꯏꯃꯥ, ꯃꯆꯦ, ꯃꯅꯥꯎꯅꯨꯄꯤ ꯑꯃꯗꯤ ꯅꯨꯄꯤ ꯑꯍꯨꯝ ꯑꯗꯨꯕꯨ ꯀꯨꯀꯤꯁꯤꯡꯒꯤ ꯃꯈꯨꯠꯇꯒꯤ ꯇꯦꯛꯇ ꯀꯥꯏꯗꯅ ꯊꯥꯗꯣꯛꯍꯟꯕꯤꯅꯕ ꯃꯇꯝ ꯑꯃꯠꯇ ꯍꯥꯏꯕꯤꯌꯨ ꯍꯥꯏꯅ ꯆꯤꯐ ꯃꯤꯅꯤꯁꯇꯔꯗ ꯍꯥꯏꯖꯔꯨꯕꯗ, ꯆꯤꯐ ꯃꯤꯅꯤꯁꯇꯔꯅ "ꯑꯩꯗꯤ ꯂꯥꯏꯁꯨ ꯅꯠꯇꯦ, ꯀꯃꯥꯏ ꯉꯝꯗꯨꯅ" ꯍꯥꯏꯅ ꯍꯥꯏꯔꯛꯄꯗ ꯊꯃꯣꯏ ꯌꯥꯝꯅ ꯁꯣꯛꯈꯤ꯫ ꯃꯅꯤꯄꯨꯔꯗ ꯂꯩꯔꯤꯕ ꯃꯤꯌꯥꯝ ꯈꯨꯗꯤꯡꯃꯛꯅ ꯃꯐꯝ ꯈꯪꯗ꯭ꯔꯤꯕ ꯅꯨꯄꯤ ꯑꯉꯥꯡ ꯃꯈꯣꯏ ꯇꯔꯨꯛꯄꯨ ꯑꯊꯨꯕꯗ ꯊꯥꯗꯣꯛꯄꯤꯔꯛꯅꯕ ꯑꯃꯨꯛꯇ ꯍꯣꯠꯅꯃꯤꯟꯅꯁꯤ ꯍꯥꯏꯅ ꯏꯕꯦꯅꯥꯎꯕꯤꯅ ꯑꯄꯤꯜ ꯇꯧꯔꯗꯨꯅ ꯃꯈꯥ ꯇꯥꯅ ꯍꯥꯏ, ꯀꯨꯀꯤ ꯃꯤꯂꯤꯇꯦꯟꯠꯁꯤꯡꯅ ꯐꯥꯖꯤꯟꯈꯤꯕ ꯅꯨꯃꯤꯠ 4ꯅꯤ ꯁꯨꯔꯕ ꯐꯥꯎꯕꯗ ꯁꯤꯕ ꯆꯪꯕ ꯃꯐꯝ ꯈꯪꯗꯅ ꯂꯩꯔꯤꯕ ꯃꯈꯣꯏ ꯇꯔꯨꯛꯄꯨ ꯃꯤꯑꯣꯏꯕꯒꯤ ꯃꯤꯅꯨꯡꯁꯤ ꯌꯦꯡꯕꯤꯔꯒ ꯀꯟꯗꯤꯁꯟ ꯑꯃꯠꯇ ꯌꯥꯎꯗꯅ ꯑꯊꯨꯕꯗ ꯊꯥꯗꯣꯛꯄꯤꯔꯛꯎ꯫ ꯑꯩꯒꯤ ꯏꯄꯥꯝꯒꯤ ꯂꯩꯀꯥꯏ ꯑꯗꯨꯗ CRPFꯅ ꯉꯥꯛꯇꯨꯅ ꯂꯩꯔꯤꯕꯅꯤ꯫ ꯃꯈꯣꯏꯒꯤ ꯃꯃꯥꯡꯗ ꯀꯨꯀꯤꯁꯤꯡꯅ ꯃꯩꯇꯩ 10 ꯐꯥꯗꯨꯅ ꯄꯨꯈꯤꯕꯗ ꯀꯔꯤ ꯑꯃꯠꯇ ꯇꯧꯕ ꯉꯝꯍꯧꯗꯕꯁꯦ ꯌꯥꯝꯅ ꯄꯦꯟꯗꯦ꯫ ꯄꯤꯛꯂꯤꯕ ꯑꯉꯥꯡ ꯑꯍꯨꯝꯗꯨꯅ ꯀꯔꯝꯅ ꯂꯩꯔꯝꯒꯅꯤ? ꯅꯨꯄꯤꯁꯤꯡ ꯑꯗꯨꯗꯅ ꯐꯠꯇ꯭ꯔꯕ ꯀꯨꯀꯤꯁꯤꯡꯗꯨꯅ ꯀꯔꯤ ꯇꯧꯔꯒꯅꯤ ꯈꯟꯕꯗ ꯋꯥꯈꯜꯁꯦ ꯂꯩꯇꯥꯐꯝ ꯈꯪꯗꯦ꯫ ꯏꯪꯈ꯭ꯔꯕ ꯃꯇꯝ ꯑꯁꯤꯗ ꯃꯐꯤ ꯃꯔꯣꯜꯁꯨ ꯐꯖꯅ ꯌꯥꯎꯈꯤꯗꯦ꯫ ꯃꯈꯣꯏꯕꯨ ꯀꯔꯝꯅ ꯂꯩꯔꯝꯒꯅꯤ ꯈꯟꯕꯗ ꯂꯩꯇꯥꯐꯝ ꯈꯪꯗ꯭ꯔꯦ꯫ ꯏꯃꯥ, ꯏꯆꯦ, ꯏꯅꯥꯎꯅꯨꯄꯤ ꯑꯃꯁꯨꯡ ꯄꯤꯛꯂꯤꯕ ꯑꯉꯥꯡ ꯑꯍꯨꯝ ꯑꯗꯨꯅ ꯇꯦꯛꯇ ꯀꯥꯏꯗꯅ ꯍꯜꯂꯛꯄ ꯑꯗꯨꯇꯕꯨ ꯈꯧꯔꯥꯡꯅ ꯉꯥꯏꯖꯔꯤ꯫ ꯃꯈꯣꯏꯒꯤ ꯋꯥꯈꯜꯗ ꯇꯨꯝꯕ ꯆꯥꯕ ꯆꯪꯗ꯭ꯔꯦ꯫ ꯑꯩꯈꯣꯏꯒꯤ ꯃꯇꯦꯡ ꯄꯥꯡꯕꯤꯅꯕ ꯃꯅꯤꯄꯨꯔ ꯃꯤꯌꯥꯝ ꯅꯠꯇꯅ ꯀꯅꯥ ꯑꯃꯠꯇ ꯂꯩꯇ꯭ꯔꯦ ꯍꯥꯏꯔꯗꯨꯅ ꯏꯅꯥꯎꯕꯤꯅ ꯀꯞꯅ ꯀꯞꯅ ꯄꯥꯎꯗꯝꯂꯛꯈꯤ꯫ ꯃꯩꯔꯥ ꯄꯥꯏꯕꯤꯆꯥ ꯀꯌꯥꯅ ꯁꯔꯨꯛ ꯌꯥꯗꯨꯅ ꯆꯠꯊꯈꯤꯕ ꯉꯔꯥꯡ ꯅꯨꯃꯤꯗꯥꯡꯒꯤ ꯃꯩꯔꯥꯒꯤ ꯈꯣꯡꯆꯠ ꯑꯗꯨ ꯍꯩꯔꯣꯛ ꯒꯦꯠꯇꯒꯤ ꯍꯧꯔꯒ ꯍꯩꯔꯣꯛ ꯂꯩꯇꯥꯟ ꯐꯥꯎꯕ ꯆꯠꯈꯤ꯫ ꯈꯣꯡꯆꯠ ꯑꯗꯨꯗ ꯃꯔꯥꯜ ꯂꯩꯖꯗ꯭ꯔꯕ ꯃꯍꯩꯔꯣꯏ ꯑꯃꯗꯤ ꯃꯤꯆꯝ ꯈꯨꯗꯛꯇ ꯁ꯭ꯇꯦꯠ ꯑꯃꯗꯤ ꯁꯦꯟꯇꯔ ꯂꯩꯉꯥꯛꯅ ꯊꯥꯗꯣꯛꯍꯟꯒꯗꯕꯅꯤ꯫ ꯃꯤꯆꯝ ꯐꯥꯈ꯭ꯔꯒ ꯂꯩꯉꯥꯛꯅ ꯇꯨꯃꯤꯟꯅ ꯂꯩꯁꯤꯟꯕꯒꯤ ꯊꯧꯑꯣꯡ ꯌꯥꯅꯤꯡꯗꯦ꯫ ꯑꯊꯨꯕ ꯃꯇꯝꯗ ꯃꯤꯆꯝ ꯇꯔꯨꯛ ꯑꯁꯣꯏ ꯑꯉꯥꯝ ꯌꯥꯎꯗꯅ ꯊꯥꯗꯣꯛꯀꯗꯕꯅꯤ꯫ "Today is Children Day, Stop Crime Against Women and Children" ꯍꯥꯏꯅ ꯊꯥꯕ ꯄ꯭ꯂꯦꯀꯥꯔꯗ ꯀꯌꯥ ꯄꯥꯏꯕꯒ ꯂꯣꯏꯅꯅ ꯑꯄꯨꯟꯕꯒꯤ ꯑꯣꯏꯕ ꯈꯣꯜꯂꯥꯎ ꯂꯥꯎꯗꯨꯅ ꯔꯦꯂꯤ ꯑꯗꯨ ꯆꯠꯈꯤ꯫ ꯃꯈꯥ ꯇꯥꯔꯛꯄ ꯑꯣꯏꯅ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯂꯤꯌꯥꯡꯃꯩ ꯅꯥꯒꯥ ꯀꯥꯎꯟꯁꯤꯜꯒꯤ ꯋꯥꯐꯝ ꯍꯟꯗꯣꯛꯅꯕ ꯀꯣꯇꯨꯅ ꯈꯪꯍꯟꯈ꯭ꯔꯦ꯫ ꯂꯤꯌꯥꯡꯃꯩ ꯅꯥꯒꯥ ꯀꯥꯎꯟꯁꯤꯜ, LNCꯅ ꯍꯟꯗꯛ ꯄ꯭ꯔꯁꯤꯗꯦꯟꯠ ꯑꯣꯐ ꯏꯟꯗꯤꯌꯥꯗ ꯆꯦꯔꯣꯜ ꯑꯃ ꯊꯥꯗꯨꯅ ꯋꯥꯀꯠꯈꯤꯕ ꯋꯥꯐꯝ ꯍꯟꯗꯣꯛꯅꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯒꯤ ꯆꯦꯔꯣꯜ ꯑꯃꯗ ꯈꯪꯍꯟꯈ꯭ꯔꯦ꯫ ꯀꯣꯇꯨꯅ ꯊꯥꯗꯣꯔꯛꯄ ꯆꯦꯔꯣꯜ ꯑꯃꯗ ꯂꯤꯌꯥꯡꯃꯩ ꯅꯥꯒꯥ ꯀꯥꯎꯟꯁꯤꯜꯅ ꯄ꯭ꯔꯁꯤꯗꯦꯟꯠ ꯑꯣꯐ ꯏꯟꯗꯤꯌꯥꯗ ꯊꯥꯕ ꯆꯦꯔꯣꯜ ꯑꯗꯨ ꯋꯤꯗ꯭ꯔꯣ ꯇꯧꯅꯕ ꯈꯪꯍꯜꯂꯛꯄꯒ ꯂꯣꯏꯅꯅ ꯀꯣꯇꯨꯒꯤ ꯃꯊꯛꯇ ꯊꯝꯈꯤꯕ ꯋꯥꯐꯝꯁꯤꯡ ꯑꯃꯨꯛꯇꯒ ꯈꯟꯊꯍꯟꯅꯕ ꯈꯪꯍꯜꯂꯤ ꯑꯃꯗꯤ ꯇ꯭ꯔꯥꯏꯕꯦꯜ ꯈꯨꯗꯤꯡꯃꯛ ꯑꯃꯗꯤ ꯃꯥꯏꯅꯣꯔꯤꯇꯤꯁꯤꯡꯒꯤ ꯍꯛꯁꯤꯡ ꯑꯁꯤꯕꯨ ꯐꯪꯅꯕ ꯂꯩꯉꯥꯛꯅ ꯃꯥꯏꯅꯣꯔꯤꯇꯤꯁꯤꯡꯒꯤ ꯃꯊꯛꯇ ꯆꯠꯊꯔꯛꯄ ꯑꯣꯠ ꯅꯩꯕꯒꯤ ꯊꯕꯛꯁꯤꯡ ꯑꯁꯤꯁꯨ ꯊꯦꯡꯅꯅꯕ ꯌꯨꯅꯤꯐꯥꯏꯗ ꯐ꯭ꯔꯟꯠ ꯑꯃ ꯁꯦꯝꯅꯕ ꯀꯣꯇꯨꯅ LNCꯗ ꯕꯥꯔꯇꯣꯟ ꯇꯧꯔꯤ꯫ ꯆꯦꯔꯣꯜ ꯑꯗꯨꯅ ꯃꯅꯤꯄꯨꯔꯒꯤ ꯅꯥꯒꯥ ꯂꯨꯆꯤꯡꯕ ꯈꯨꯗꯤꯡꯃꯛꯅ ꯀꯨꯀꯤ-ꯖꯣ ꯀꯝꯃ꯭ꯌꯨꯅꯤꯇꯤꯁꯤꯡꯒ ꯃꯈꯣꯏꯒꯤ ꯍꯤꯁꯇ꯭ꯔꯤ ꯁꯦꯌꯔ ꯇꯧꯅꯕ ꯋꯥꯐꯝ ꯐꯣꯡꯗꯣꯛꯄꯒ ꯂꯣꯏꯅꯅ ꯃꯦꯖꯣꯔꯤꯇꯦꯔꯤꯌꯟ ꯐꯣꯔꯁꯅ ꯇ꯭ꯔꯥꯏꯕꯦꯜꯁꯤꯡꯒꯤ ꯃꯊꯛꯇ ꯆꯠꯊꯔꯤꯕ ꯗꯤꯚꯤꯁꯤꯚ ꯏꯟꯐ꯭ꯂꯨꯌꯦꯟꯁꯁꯤꯡ ꯑꯁꯤꯕꯨ ꯃꯅꯤꯄꯨꯔꯒꯤ ꯅꯥꯒꯥ ꯏꯆꯤꯜ ꯏꯅꯥꯎꯁꯤꯡꯅ ꯃꯨꯟꯅ ꯈꯪꯕꯤꯌꯨ ꯍꯥꯏꯅꯁꯨ ꯐꯣꯡꯗꯣꯛꯂꯤ꯫ ꯀꯨꯀꯤ-ꯖꯣ ꯀꯝꯃ꯭ꯌꯨꯅꯤꯇꯤꯁꯤꯡꯒꯤ ꯃꯊꯛꯇ ꯁ꯭ꯇꯦꯠꯅ ꯑꯣꯠ ꯅꯩꯕ ꯑꯃꯗꯤ ꯅꯝꯊꯅꯕ ꯍꯣꯠꯅꯔꯤꯕ ꯑꯁꯤꯗ ꯁꯗꯔ ꯍꯤꯜꯁꯇ ꯂꯩꯔꯤꯕ ꯀꯨꯀꯤ-ꯖꯣꯁꯤꯡꯒꯤ ꯃꯥꯏꯅꯣꯔꯤꯇꯤ ꯍꯛꯀꯤꯗꯃꯛ ꯀꯣꯇꯨꯅ ꯃꯇꯝ ꯄꯨꯝꯅꯃꯛꯇ ꯂꯦꯞꯀꯅꯤ꯫ ꯀꯨꯀꯤ-ꯖꯣ ꯃꯤꯌꯥꯝꯒꯤ ꯅꯤꯡꯇꯝꯕ ꯑꯃꯗꯤ ꯍꯤꯡꯕꯒꯤ ꯍꯛꯁꯤꯡ ꯃꯦꯖꯣꯔꯤꯇꯤ ꯃꯩꯇꯩ ꯀꯝꯃ꯭ꯌꯨꯅꯤꯇꯤ ꯅꯝꯊꯅꯕ ꯍꯣꯠꯅꯔꯤ ꯍꯥꯏꯅꯁꯨ ꯀꯣꯇꯨꯅ ꯃꯔꯥꯜ ꯁꯤꯔꯛꯂꯤ꯫ ꯆꯦꯔꯣꯜ ꯑꯁꯤꯅ ꯏꯊꯅꯤꯛ ꯁ꯭ꯀ꯭ꯔꯤꯅꯤꯡ ꯀꯦꯝꯄꯦꯟꯒꯤ ꯃꯥꯁꯇꯔꯃꯥꯏꯟꯗꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅꯤ ꯍꯥꯏꯅ ꯃꯔꯥꯜ ꯁꯤꯔꯗꯨꯅ ꯃꯍꯥꯛꯅ ꯀꯨꯀꯤ-ꯖꯣꯁꯤꯡꯒꯤ ꯃꯊꯛꯇ ꯗꯤꯚꯤꯁꯤꯚ ꯑꯦꯛꯁꯟꯁꯤꯡ ꯂꯦꯞꯇꯅ ꯆꯠꯊꯔꯤ ꯍꯥꯏꯅꯁꯨ ꯐꯣꯡꯗꯣꯔꯛꯂꯤ꯫ ꯃꯈꯥ ꯇꯥꯔꯛꯄ ꯄꯥꯎꯗ, ꯖꯤꯔꯤꯗ ꯑꯉꯥꯡ ꯑꯍꯨꯝ ꯅꯨꯄꯤ ꯑꯍꯨꯝ ꯐꯥꯈꯤꯕ, ꯑꯉꯥꯡ ꯑꯅꯤ ꯅꯨꯄꯤ ꯑꯃ ꯁꯤꯅ ꯐꯪꯂꯦ꯫ ꯃꯐꯝ ꯀꯌꯥꯗ ꯃꯩꯔꯥ ꯈꯣꯡꯆꯠ ꯆꯠꯈ꯭ꯔꯦ꯫ ꯖꯤꯔꯤꯕꯥꯝꯒꯤ ꯖꯀꯨꯔꯥꯗꯣꯔꯗꯒꯤ ꯀꯨꯀꯤ ꯃꯤꯂꯤꯇꯦꯟꯠꯁꯤꯡꯅ ꯐꯥꯈꯤꯕ ꯅꯨꯄꯤ ꯑꯍꯨꯝ ꯑꯃꯁꯨꯡ ꯑꯉꯥꯡ ꯑꯍꯨꯝ ꯊꯥꯗꯣꯛꯍꯟꯅꯕ ꯊꯕꯛꯁꯤꯡ ꯂꯧꯈꯠꯅꯕ ꯇꯛꯁꯤꯟꯕ ꯌꯥꯎꯅ ꯇꯣꯉꯥꯟ ꯇꯣꯉꯥꯟꯕ ꯗꯤꯃꯥꯟꯗꯁꯤꯡꯗ ꯆꯪꯁꯤꯜꯂꯛꯄ ꯈꯣꯡꯖꯪꯁꯤꯡꯒꯤ ꯁꯔꯨꯛ ꯑꯃ ꯑꯣꯏꯅ ꯉꯁꯤ ꯅꯨꯃꯤꯗꯥꯡ ꯖꯤꯔꯤꯕꯥꯝ ꯑꯃꯁꯨꯡ ꯑꯇꯩ ꯃꯐꯝ ꯀꯌꯥꯗ ꯃꯩꯔꯥꯒꯤ ꯈꯣꯡꯆꯠ ꯆꯠꯅꯈ꯭ꯔꯦ꯫ ꯑꯗꯨꯕꯨ ꯐꯥꯈꯤꯕ ꯅꯨꯄꯤ ꯑꯍꯨꯝ, ꯑꯉꯥꯡ ꯑꯍꯨꯝꯒꯤ ꯃꯅꯨꯡꯗ ꯑꯉꯥꯡ ꯑꯅꯤ ꯑꯃꯁꯨꯡ ꯅꯨꯄꯤ ꯑꯃ ꯁꯤꯅ ꯐꯪꯈ꯭ꯔꯦ꯫ ꯃꯈꯥ ꯇꯥꯔꯛꯄ ꯄꯥꯎꯗ, ꯇꯝꯄꯥꯛꯀꯤ ꯃꯐꯝ ꯈꯔꯗ ꯑꯐꯁꯄꯥ ꯑꯃꯨꯛ ꯊꯝꯖꯤꯜꯂꯛꯄ ꯃꯔꯝ ꯆꯥꯗꯦ꯫ ꯈꯥꯏꯗꯦꯝꯃꯅꯤ꯫ ꯇꯝꯄꯥꯛꯀꯤ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡꯗ Armed Forces Special Power Act, AFSPA, 1958 ꯑꯃꯨꯛ ꯍꯟꯅ ꯊꯝꯖꯤꯜꯂꯛꯄ ꯃꯔꯝ ꯆꯥꯗꯦ ꯍꯥꯏꯅ ꯍꯥꯟꯅꯒꯤ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯑꯦꯛꯇꯤꯡ ꯆꯦꯌꯔꯃꯦꯟ ꯑꯦꯗꯚꯣꯀꯦꯠ ꯈꯥꯏꯗꯦꯝꯃꯅꯤꯅ ꯐꯣꯡꯗꯣꯛꯈ꯭ꯔꯦ꯫ ꯑꯦꯗꯚꯣꯀꯦꯠ ꯈꯥꯏꯗꯦꯝꯃꯅꯤꯅ ꯐꯣꯡꯗꯣꯛꯄꯗ, ꯑꯐꯁꯄꯥ 1958 ꯑꯁꯤ ꯃꯅꯤꯄꯨꯔꯗ ꯀꯨꯝꯖꯥ 1980ꯒꯤ ꯗꯤꯁꯦꯝꯕꯔ 8ꯗ ꯊꯝꯂꯛꯈꯤꯕꯅꯤ꯫ ꯑꯦꯛ ꯑꯁꯤ ꯃꯤꯑꯣꯏꯕ ꯈꯨꯟꯅꯥꯏꯒꯤ ꯃꯥꯌꯣꯛꯇ ꯂꯩꯕ ꯑꯦꯛꯅꯤ ꯍꯥꯏꯅ ꯌꯨꯅꯥꯏꯇꯦꯗ ꯅꯦꯁꯟꯅ ꯐꯣꯡꯗꯣꯛꯄ ꯂꯩꯈ꯭ꯔꯕꯅꯤ꯫ ꯃꯁꯤꯒꯤ ꯃꯊꯛꯇ, ꯖꯤꯕꯟ ꯔꯦꯗꯤ ꯀꯃꯤꯁꯟꯅ ꯑꯦꯛ ꯑꯁꯤ ꯃꯤꯑꯣꯏꯕꯒꯤ ꯍꯛ ꯈꯣꯡꯒꯥꯎꯅꯕ ꯑꯦꯛ ꯑꯣꯏꯅ ꯃꯁꯤ ꯔꯤꯄꯤꯜ ꯇꯧꯒꯗꯕꯅꯤ ꯍꯥꯏꯅ ꯔꯤꯀꯃꯦꯟ ꯇꯧꯈꯤ꯫ ꯗꯦꯃꯣꯀ꯭ꯔꯦꯁꯤ ꯆꯠꯄ ꯂꯩꯕꯥꯛ ꯑꯃꯗ ꯇꯁꯦꯡꯅ ꯑꯦꯛ ꯑꯁꯤ ꯂꯩꯐꯝ ꯊꯣꯛꯇꯦ꯫ ꯃꯅꯤꯄꯨꯔꯗꯁꯨ ꯑꯦꯛ ꯑꯁꯤꯒꯤ ꯃꯥꯌꯣꯛꯇ ꯃꯤꯌꯥꯝꯒꯤ ꯈꯣꯜꯂꯥꯎ ꯂꯥꯛꯄꯗꯒꯤ ꯍꯧꯈꯤꯕ ꯀꯨꯝꯖꯥ 2004ꯗ ꯏꯝꯐꯥꯜꯒꯤ ꯑꯦꯁꯦꯝꯕ꯭ꯂꯤ ꯁꯦꯒꯃꯦꯟ ꯇꯔꯦꯠꯇꯒꯤ ꯂꯧꯊꯣꯛꯈꯤ꯫ ꯃꯁꯤꯒꯤ ꯃꯈꯥ ꯇꯥꯔꯛꯄꯗ ꯍꯧꯈꯤꯕ ꯆꯍꯤ 2022ꯒꯤ ꯃꯦ 19ꯗ ꯄꯨꯂꯤꯁ ꯁ꯭ꯇꯦꯁꯟ 15ꯗꯒꯤ ꯁ꯭ꯇꯦꯠ ꯍꯣꯝ ꯗꯤꯄꯥꯔꯠꯃꯦꯟꯠꯅ ꯑꯐꯁꯄꯥ ꯂꯧꯊꯣꯛꯈꯤꯕꯅꯤ꯫ ꯂꯣꯏꯅꯅ ꯃꯁꯤꯒꯤ ꯃꯊꯛꯇ ꯄꯨꯂꯤꯁ ꯁ꯭ꯇꯦꯁꯟ ꯃꯔꯤ ꯑꯃꯒ ꯍꯥꯞꯆꯤꯟꯗꯨꯅ ꯄꯨꯟꯅ ꯄꯨꯂꯤꯁ ꯁ꯭ꯇꯦꯁꯟꯗ 19ꯗ ꯑꯦꯛ ꯑꯁꯤ ꯂꯧꯊꯣꯛꯈꯤ꯫ ꯑꯗꯨꯕꯨ ꯈꯪꯍꯧꯗꯅ ꯉꯔꯥꯡ ꯄꯨꯂꯤꯁ ꯁ꯭ꯇꯦꯁꯟ ꯇꯔꯨꯛꯇ ꯑꯃꯨꯛ ꯍꯟꯅ ꯑꯦꯛ ꯑꯁꯤ ꯊꯝꯖꯤꯜꯂꯛꯄ ꯃꯔꯝ ꯆꯥꯗꯦ ꯍꯥꯏꯅꯁꯨ ꯃꯍꯥꯛꯅ ꯐꯣꯡꯗꯣꯛꯈꯤ꯫ ꯀꯨꯀꯤ ꯃꯤꯂꯤꯇꯦꯟꯠꯁꯤꯡꯅ ꯂꯣꯒꯤ ꯋꯥꯡꯃꯗ ꯅꯣꯡꯃꯩ ꯀꯥꯞꯇꯨꯅ ꯇꯧꯅꯤꯡꯕ ꯇꯧꯔꯤꯕ ꯆꯨꯔꯆꯥꯟꯄꯨꯔ, ꯀꯥꯡꯄꯣꯛꯄꯤ, ꯖꯤꯔꯤꯕꯥꯝ ꯑꯃꯗꯤ ꯇꯦꯡꯅꯧꯄꯜꯗ ꯑꯐꯁꯄꯥ ꯑꯗꯨꯃꯛ ꯂꯩꯔꯤ꯫ ꯑꯗꯨꯕꯨ ꯁꯦꯀ꯭ꯌꯨꯔꯤꯇꯤꯅ ꯑꯦꯛ ꯑꯁꯤꯒꯤ ꯃꯈꯥꯗ ꯆꯞ ꯆꯥꯅ ꯃꯊꯧ ꯇꯧꯗꯦ ꯍꯥꯏꯅꯁꯨ ꯈꯥꯏꯗꯦꯝ ꯃꯅꯤꯅ ꯃꯈꯥ ꯇꯥꯅ ꯐꯣꯡꯗꯣꯛꯈꯤ꯫